ꯐꯤꯗꯕꯦꯛ ꯆꯦꯅꯦꯜꯅ ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯗꯤꯁꯦꯝꯕꯔꯒꯤ ꯇꯥꯡ 24, ꯏꯪ ꯀꯨꯝꯖꯥ 2021, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯄꯥꯀꯤꯁꯇꯥꯟ ꯑꯃꯁꯨꯡ ꯑꯐꯒꯥꯅꯤꯁꯇꯥꯟꯒꯤ ꯇꯥꯂꯤꯕꯥꯟ ꯂꯩꯉꯥꯛꯀꯤ ꯃꯔꯛꯇ ꯉꯝꯈꯩꯒꯤ ꯐꯦꯟꯁꯤꯡꯒꯤ ꯃꯇꯥꯡꯗ ꯆꯌꯦꯠꯅꯕ ꯀꯌꯥ ꯊꯣꯛꯂꯦ꯫ ꯇꯥꯂꯤꯕꯥꯟꯁꯤꯡꯅ ꯅꯪꯒꯥꯔꯍꯥꯔ ꯔꯤꯖꯟꯗ ꯂꯩꯕ ꯉꯝꯈꯩꯗ ꯐꯦꯟꯁꯤꯡ ꯇꯧꯔꯤꯕ ꯄꯥꯀꯤꯁꯇꯥꯟ ꯑꯥꯔꯃꯤꯕꯨ ꯑꯊꯤꯡꯕ ꯄꯤꯈ꯭ꯔꯦ꯫ ꯂꯣꯏꯅꯅ ꯐꯦꯟꯁꯤꯡꯒꯤꯗꯃꯛ ꯁꯤꯖꯤꯟꯅꯕ ꯈꯨꯠꯂꯥꯏ ꯑꯃꯗꯤ ꯇꯥꯔꯁꯤꯡ ꯑꯀꯟꯕꯅ ꯃꯨꯟꯁꯤꯟꯈ꯭ꯔꯦ꯫ ꯇꯥꯂꯤꯕꯥꯟꯁꯤꯡꯅ ꯅꯣꯡꯊꯛꯇ ꯍꯦꯂꯤꯀꯣꯞꯇꯔꯒ ꯒꯥꯔꯗ ꯇꯧꯗꯨꯅ ꯆꯦꯛꯁꯤꯟ ꯊꯧꯔꯥꯡ ꯄꯥꯏꯈꯠꯈ꯭ꯔꯦ꯫ ꯍꯧꯈꯤꯕ ꯆꯍꯤ ꯀꯌꯥꯗꯒꯤ ꯉꯝꯈꯩꯒꯤ ꯆꯌꯦꯠꯅꯕ ꯑꯁꯤ ꯂꯩꯔꯛꯄꯅꯤ꯫ ꯁ꯭ꯔꯤ ꯂꯪꯀꯥꯒꯤ ꯖꯥꯐꯅꯥ ꯍꯥꯏꯔꯤꯕ ꯃꯐꯝ ꯑꯗꯨꯗ ꯑꯃꯨꯛꯇ ꯊꯣꯛꯈꯤꯗ꯭ꯔꯤꯕ ꯄꯨꯋꯥꯔꯤ ꯑꯣꯏꯍꯧꯔꯒꯗꯕ ꯌꯥꯝꯅ ꯑꯉꯛꯄ ꯊꯧꯗꯣꯛ ꯑꯃꯅꯤ ꯍꯥꯏꯅ ꯂꯧꯕ ꯌꯥꯕ ꯑꯀꯟꯕ ꯅꯣꯡꯂꯩ ꯑꯃꯅ ꯐꯨꯠ 40 ꯋꯥꯡꯅ ꯇꯦꯂꯪꯒꯥ ꯄꯥꯏꯔꯤꯕ ꯅꯤꯄꯥ ꯑꯃꯕꯨ ꯍꯨꯝꯗꯨꯅ ꯄꯨꯈꯤꯕꯒꯤ ꯄꯥꯎꯅ ꯃꯥꯏꯀꯩ ꯃꯔꯤꯗ ꯋꯥ ꯋꯥ ꯂꯥꯎꯅ ꯁꯟꯗꯣꯔꯛꯂꯤ꯫ ꯚꯤꯗꯤꯑꯣ ꯐꯨꯇꯦꯖ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯤ꯫ ꯂꯥꯏꯕꯛ ꯐꯕꯗꯤ ꯃꯤꯑꯣꯏ ꯑꯗꯨ ꯇꯝꯊꯤꯅ ꯁꯣꯛꯄꯗꯤ ꯑꯣꯏꯈꯤꯗꯦ꯫ ꯇꯦꯂꯪꯒꯥꯒ ꯂꯣꯏꯅꯅ ꯄꯥꯏꯈꯠꯂꯨꯔꯕ ꯃꯤꯑꯣꯏ ꯑꯗꯨꯒꯤ ꯃꯤꯡ ꯅꯥꯗꯔꯁ ꯃꯅꯣꯍꯔꯟ ꯀꯧꯏ ꯍꯥꯏꯔꯤ꯫ ꯅꯣꯡꯆꯨꯞ ꯑꯐ꯭ꯔꯤꯀꯥꯒꯤ ꯘꯥꯅꯥꯒꯤ ꯁꯪꯁꯠꯇ ꯏꯂꯦꯛꯇ꯭ꯔꯣꯅꯤꯛꯁ ꯄꯦꯃꯦꯟꯠ ꯕꯤꯜ ꯑꯃ ꯄꯥꯁ ꯇꯧꯕꯒꯤ ꯃꯥꯌꯣꯛꯇ ꯂꯩꯕ ꯑꯣꯄꯣꯖꯤꯁꯟ ꯄꯥꯔꯇꯤ ꯑꯃꯁꯨꯡ ꯔꯨꯂꯤꯡ ꯄꯥꯔꯇꯤꯒ ꯑꯆꯧꯕ ꯈꯨꯠꯁꯥ ꯊꯣꯛꯅꯕ ꯑꯃꯗ ꯀꯥꯎꯕ ꯊꯤꯟꯕ ꯃꯈꯜꯒꯤ ꯊꯧꯗꯣꯛ ꯊꯣꯛꯈ꯭ꯔꯦ꯫ ꯃꯈꯣꯏ ꯃꯁꯦꯟ ꯁꯥ ꯂꯥꯟ ꯊꯣꯛꯅꯕ ꯍꯥꯏꯕꯗꯨꯃꯛ ꯑꯣꯏꯈ꯭ꯔꯦ꯫ ꯆꯥꯎꯈꯠꯂꯕ ꯁꯃꯥꯖ ꯑꯁꯤꯗ ꯑꯁꯤꯒꯨꯝꯕ ꯊꯧꯗꯣꯛꯁꯤꯡ ꯃꯔꯛ ꯃꯔꯛꯇ ꯊꯣꯛꯄꯅ ꯁꯣꯁꯤꯌꯦꯜ ꯃꯤꯗꯤꯌꯥꯗ ꯇ꯭ꯔꯦꯟꯗꯤꯡ ꯇꯧꯅꯔꯛꯂꯤ꯫ ꯑꯔꯣꯏꯕꯗ ꯁꯦꯀ꯭ꯌꯨꯔꯤꯇꯤ ꯃꯥꯔꯁꯦꯜꯅ ꯆꯔꯥꯡꯅꯕ ꯊꯧꯗꯣꯛ ꯑꯗꯨꯕꯨ ꯅꯦꯝꯊꯍꯟꯈ꯭ꯔꯦ ꯍꯥꯏꯔꯤ꯫ ꯆꯥꯏꯅꯤꯁ ꯀꯝꯄꯅꯤꯗ IT ꯔꯦꯗ ꯆꯠꯊꯈ꯭ꯔꯦ꯫ ꯏꯟꯀꯝ ꯇꯦꯛꯁ ꯗꯤꯄꯥꯔꯠꯃꯦꯟꯠꯅ Chinese mobile company Xiaomi, OnePlus, ꯑꯣꯞꯄꯣꯒꯤ ꯃꯔꯤ ꯂꯩꯅꯕ ꯑꯣꯐꯤꯁꯁꯤꯡꯗ ITꯒꯤ ꯔꯦꯗ ꯆꯠꯊꯈ꯭ꯔꯦ꯫ ꯗꯦꯜꯂꯤ ꯑꯃꯁꯨꯡ NCRꯗ ꯂꯩꯕ ꯆꯥꯏꯅꯤꯁ ꯃꯣꯕꯥꯏꯜ ꯁꯥꯕ ꯀꯝꯄꯅꯤꯒꯤ ꯃꯐꯝ 15ꯗ ꯔꯦꯗ ꯑꯁꯤ ꯆꯠꯊꯈꯤꯕꯅꯤ꯫ ꯏꯟꯀꯝ ꯇꯦꯛꯁ ꯍꯨꯕꯒꯤ ꯃꯔꯝꯅ ꯔꯦꯗ ꯑꯗꯨ ꯆꯠꯊꯈꯤꯕꯅꯤ ꯍꯥꯏꯅ ꯑꯣꯐꯤꯁꯤꯌꯦꯜ ꯄꯥꯎ ꯑꯃꯅ ꯍꯥꯏꯔꯤ꯫ Ministry of Minority Affairs, ꯐꯟꯗꯤꯡ ꯃꯈꯥꯗ ꯃꯅꯤꯄꯨꯔꯗ ꯂꯩꯔꯤꯕ ꯃꯥꯏꯅꯣꯔꯤꯇꯤꯁꯤꯡꯒꯤꯗꯃꯛ ꯊꯕꯛ ꯄꯥꯏꯈꯠꯄꯤꯔꯛꯇꯨꯅ ꯁꯣꯁꯤꯌꯦꯂꯤ, ꯏꯀꯣꯅꯣꯃꯤꯀꯦꯂꯤ ꯕꯦꯛꯋꯥꯔꯗ ꯑꯣꯏꯔꯕ ꯃꯥꯏꯅꯣꯔꯤꯇꯤꯁꯤꯡꯒ ꯑꯇꯣꯞꯄ ꯀꯝꯃ꯭ꯌꯨꯅꯤꯇꯤꯁꯤꯡꯒ ꯍꯤꯔꯝ ꯈꯨꯗꯤꯡꯃꯛꯇ ꯊꯣꯡ ꯃꯥꯟꯅꯕ, ꯆꯥꯎꯈꯠꯃꯤꯟꯅꯕ ꯂꯩꯕꯥꯛ ꯑꯁꯤꯅ ꯍꯣꯠꯅꯕꯤꯔꯛꯀꯅꯤ ꯍꯥꯏꯅ ꯃꯥꯏꯅꯣꯔꯤꯇꯤꯁꯤꯡꯒꯤ ꯏꯀꯣꯅꯣꯃꯤꯛ ꯗꯦꯕꯂꯞꯃꯦꯟ ꯄ꯭ꯔꯣꯒ꯭ꯔꯥꯝꯒꯤ ꯃꯈꯥꯗ ꯇꯣꯉꯥꯟ ꯇꯣꯉꯥꯟꯕ ꯇ꯭ꯔꯦꯗ ꯀꯌꯥꯗ ꯄꯥꯏꯔꯝꯕ ꯁ꯭ꯀꯤꯝꯁꯤꯡ ꯆꯍꯤ ꯆꯍꯤꯒꯤ ꯀꯛꯊꯔꯛꯄꯅ ꯇ꯭ꯔꯦꯗ ꯑꯍꯨꯝ ꯃꯔꯤꯇꯃꯛ ꯉꯥꯏꯁꯤꯜꯂꯛꯂꯦ꯫ ꯃꯁꯤꯗꯁꯨ ꯁꯦꯟꯇ꯭ꯔꯦꯜ ꯒꯣꯚꯔꯟꯃꯦꯟꯠꯅ ꯐꯟ ꯄꯤꯔꯛꯇꯦ ꯍꯥꯏꯅ ꯕꯦꯅꯤꯐꯤꯁꯔꯤ ꯈꯔ ꯈꯛꯇꯃꯛ ꯍꯥꯏꯗꯣꯛꯄꯤꯅꯕ ꯍꯣꯠꯅꯔꯤꯕ ꯑꯁꯤ ꯌꯥꯝꯅ ꯂꯥꯏꯕꯛ ꯊꯤꯕꯅꯤ ꯍꯥꯏꯅ ꯃꯅꯤꯄꯨꯔ ꯃꯨꯁꯂꯤꯝ ꯋꯦꯜꯐꯤꯌꯔ ꯑꯣꯔꯒꯅꯥꯏꯖꯦꯁꯟ, MMWO, ꯀꯩꯔꯥꯎ ꯕ꯭ꯔꯥꯟꯆꯀꯤ GS ꯁꯪꯒꯣꯝꯁꯨꯝꯕꯝ ꯅꯥꯁꯤꯔ ꯑꯂꯤꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯚꯥꯔꯇꯤꯌ ꯔꯦꯜꯒꯤ ꯑꯅꯧꯕ ꯃꯍꯥꯎ ꯑꯃ ꯑꯣꯏꯔꯤꯕ ꯚꯤꯁꯇꯥꯗꯣꯝ ꯇ꯭ꯔꯦꯟ, ꯑꯁꯥꯝꯒꯤ ꯄ꯭ꯔꯀꯤꯇꯤꯒꯤ ꯐꯖꯕ ꯌꯦꯡꯅꯅꯕ ꯂꯝꯀꯣꯏꯕꯁꯤꯡꯗ ꯈꯨꯗꯣꯡꯆꯥꯅꯕ ꯊꯥꯔꯤꯕ ꯇ꯭ꯔꯦꯟ ꯒꯧꯍꯥꯇꯤꯗꯒꯤ ꯑꯍꯥꯟꯕ ꯑꯣꯏꯅ ꯕꯗꯔꯄꯨꯔ ꯌꯧꯔꯛꯈ꯭ꯔꯦ꯫ ꯑꯁꯥꯝꯒꯤ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯥꯅ ꯍꯥꯏꯈꯤ ꯃꯗꯨꯗꯤ ꯃꯍꯥꯛꯄꯨ ꯃꯤꯌꯥꯝꯅ ꯄꯥꯝꯅꯕꯒꯤ ꯆꯥꯡ ꯅꯣꯡꯃ ꯅꯣꯡꯃꯒꯤ ꯏꯆꯥꯎꯒꯨꯝ ꯍꯦꯟꯒꯠꯂꯛꯂꯤ꯫ ꯃꯤꯗꯤꯌꯥ ꯆꯦꯅꯦꯜꯁꯤꯡꯅ ꯃꯍꯥꯛꯄꯨ ꯁꯥꯕꯣꯟꯅ ꯆꯥꯝꯕꯒꯨꯝ ꯆꯥꯝꯂꯕꯁꯨ ꯃꯍꯥꯛꯄꯨ ꯅꯨꯡꯁꯤꯕ ꯃꯤꯑꯣꯏꯁꯤꯡꯗꯤ ꯑꯁꯨꯝ ꯑꯁꯨꯝ ꯍꯦꯟꯒꯠꯂꯛꯂꯤ꯫ ꯋꯥꯐꯝ ꯑꯁꯤ ꯕꯤꯙꯥꯟ ꯁꯚꯥꯗ ꯑꯣꯄꯣꯖꯤꯁꯟ ꯄꯥꯔꯇꯤꯒꯤ ꯃꯃꯥꯡꯗ ꯍꯥꯏꯈꯤꯕꯅꯤ꯫ ꯀꯔꯤꯝꯒꯟꯖꯒꯤ ꯃꯇꯨꯡꯗ ꯔꯥꯇꯥꯕꯥꯔꯤꯗ ꯃꯦꯗꯤꯀꯦꯜ ꯀꯣꯂꯦꯖ ꯑꯃꯁꯨꯡ ꯍꯣꯁꯄꯤꯇꯥꯜ ꯁꯥꯔꯒꯅꯤ ꯍꯥꯏꯅ ꯑꯁꯥꯝꯒꯤ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯥꯅ ꯂꯥꯎꯊꯣꯛꯈ꯭ꯔꯦ꯫ ꯐꯨꯗ ꯀꯣꯔꯄꯣꯔꯦꯁꯟ ꯑꯣꯐ ꯏꯟꯗꯤꯌꯥꯅ ꯐꯧ ꯃꯦꯇ꯭ꯔꯤꯛ ꯇꯟ ꯂꯥꯈ 10 ꯑꯁꯥꯝꯒꯤ ꯂꯧꯃꯤꯁꯤꯡꯗꯒꯤ ꯂꯩꯒꯗꯧꯔꯤ ꯍꯥꯏꯅ ꯀꯦꯟꯗ꯭ꯔ ꯁꯔꯀꯥꯔꯅ ꯂꯥꯎꯊꯣꯛꯈ꯭ꯔꯦ꯫ ꯍꯥꯏꯔꯤꯕ ꯐꯧ ꯑꯁꯤ ꯍꯥꯟꯅ ꯁꯨꯞꯅꯒꯤ ꯃꯦꯇ꯭ꯔꯤꯛ ꯇꯣꯟ ꯂꯥꯈ 1ꯈꯛ ꯂꯩꯔꯝꯃꯤ ꯍꯥꯏꯅꯁꯨ ꯆꯤꯐ ꯃꯤꯅꯤꯁꯇꯔ ꯗꯥꯛꯇꯔ ꯍꯦꯃꯟꯇ ꯕꯤꯁ꯭ꯋ ꯁꯔꯃꯥꯅ ꯐꯣꯡꯗꯣꯛꯈꯤ꯫ ꯚꯥꯔꯠ ꯄꯨꯝꯕꯗ ꯍꯧꯈꯤꯕ ꯌꯨꯝꯁꯀꯩꯁ ꯅꯨꯃꯤꯠꯇ ꯀꯣꯔꯣꯅꯥꯒꯤ ꯂꯥꯏꯅꯥ ꯄꯛꯄ ꯃꯤꯑꯣꯏ 6,317ꯀꯤ ꯃꯁꯥꯗ ꯊꯦꯡꯅꯈꯤ꯫ ꯁꯥꯟꯅꯕꯨꯡꯒꯤ ꯄꯥꯎ꯫ ꯑꯣꯂꯤꯝꯄꯤꯛ ꯕ꯭ꯔꯣꯟꯖ ꯃꯦꯗꯂꯤꯁ ꯚꯥꯔꯠꯅ Asian champions trophy men's hockey ꯇꯨꯔꯅꯥꯃꯦꯟꯠꯀꯤ ꯁꯥꯟꯅꯈꯤꯕ ꯑꯍꯨꯝꯁꯨꯕ ꯑꯃꯁꯨꯡ ꯃꯔꯤꯁꯨꯕ ꯐꯝꯒꯤ ꯄ꯭ꯂꯦ ꯑꯣꯐ ꯃꯦꯆꯇ ꯑꯥꯔꯛ ꯔꯥꯏꯚꯜ ꯄꯥꯀꯤꯁꯇꯥꯟꯕꯨ 4-3 ꯒꯣꯜꯗ ꯃꯥꯏꯊꯤꯕ ꯄꯤꯗꯨꯅ ꯕ꯭ꯔꯣꯟꯖ ꯃꯦꯗꯜ ꯂꯧꯔꯛꯈ꯭ꯔꯦ꯫ ꯎꯠꯇꯔ ꯄ꯭ꯔꯗꯦꯁꯀꯤ ꯕꯥꯔꯥꯅꯁꯤꯗ ꯂꯩꯕ ꯕꯅꯥꯔꯁ ꯍꯤꯟꯗꯨ ꯌꯨꯅꯤꯚꯔꯁꯤꯇꯤꯗ ꯗꯤꯁꯦꯝꯕꯔꯒꯤ ꯇꯥꯡ 28ꯗꯒꯤ ꯃꯊꯪꯒꯤ ꯆꯍꯤ ꯖꯅꯋꯥꯔꯤꯒꯤ ꯇꯥꯡ 1 ꯐꯥꯎꯕ ꯄꯥꯡꯊꯣꯛꯀꯗꯧꯔꯤꯕ East Zone Inter University Volleyball Championshipꯇ ꯏꯪ ꯀꯨꯝꯖꯥ 2021, 2022ꯗ ꯁꯔꯨꯛ ꯌꯥꯒꯗꯕ ꯃꯅꯤꯄꯨꯔ ꯌꯨꯅꯤꯚꯔꯁꯤꯇꯤꯒꯤ ꯚꯣꯂꯤꯕꯣꯜ ꯅꯨꯄꯥ ꯇꯤꯝ ꯁꯦꯝꯈ꯭ꯔꯦ꯫ ICC test ꯔꯦꯡꯀꯤꯡꯗ ꯚꯥꯔꯠꯀꯤ ꯀꯦꯞꯇꯦꯟ ꯚꯤꯔꯥꯠ ꯀꯣꯍꯂꯤ ꯍꯥꯟꯅꯗꯒꯤ ꯀꯨꯝꯊꯔꯛꯈ꯭ꯔꯦ, ꯇꯔꯦꯠꯁꯨꯕ ꯄꯣꯖꯤꯁꯟꯗ ꯂꯩꯈ꯭ꯔꯦ꯫ ꯄꯥꯎ ꯂꯣꯏꯖꯔꯦ꯫